ꯅꯨꯡꯉꯥꯏꯕꯤꯔꯤ ꯃꯌꯥꯝ? ꯉꯁꯤ ꯑꯕꯨꯅꯥꯎꯒ ꯑꯩꯈꯣꯏ ꯃꯐꯝ ꯑꯃ ꯆꯠꯂꯨꯅꯤ꯫ ꯑꯗꯨꯒ ꯑꯗꯨꯒꯤ ꯃꯐꯝꯗꯨꯗ ꯂꯩꯕ ꯀꯔꯤ ꯀꯔꯤ, ꯀꯃꯥꯏ ꯀꯃꯥꯏ ꯇꯧꯕꯗꯣ ꯑꯩꯈꯣꯏ ꯍꯥꯏꯔꯛꯀꯦ꯫ ꯑꯗꯣ ꯍꯧꯖꯤꯛ ꯑꯩꯈꯣꯏꯅ ꯂꯩꯔꯤꯁꯦ ꯀꯥꯡꯖꯩꯕꯨꯡ, ꯃꯄꯥꯜ ꯀꯥꯡꯖꯩꯕꯨꯡ, ꯃꯅꯨꯡ ꯀꯥꯡꯖꯩꯕꯨꯡ ꯍꯥꯏꯕ ꯑꯣꯏꯔꯝꯗꯧ ꯃꯥꯜꯂꯦ ꯁꯤꯁꯦ꯫ ꯃꯅꯨꯡ ꯀꯥꯡꯖꯩꯕꯨꯡꯗꯅꯦ꯫ ꯑꯗꯨꯒ ꯃꯅꯨꯡ ꯀꯥꯡꯖꯩꯕꯨꯡꯒꯤ ꯐꯤꯕꯝꯁꯦ ꯍꯥꯏꯔꯛꯀꯦ꯫ ꯑꯗꯨꯒ ꯉꯁꯤ ꯑꯩꯒꯤ ꯕ꯭ꯂꯣꯒꯁꯦ ꯑꯗꯨꯒ ꯁꯤꯗ ꯂꯩꯔꯤꯕ ꯐꯤꯕꯝꯁꯤꯒ ꯍꯥꯏꯐꯦꯠ ꯃꯔꯤ ꯂꯩꯅꯩ꯫ ꯑꯗꯨꯗꯤ ꯃꯌꯥꯝ ꯑꯩ ꯍꯥꯞꯀꯠꯆꯔꯒꯦ꯫ ꯃꯌꯥꯝ, ꯁꯤ ꯀꯥꯡꯖꯩꯕꯨꯡꯅꯦ, ꯑꯩꯈꯣꯏꯒꯤ ꯁꯉꯥꯏ ꯐꯦꯁꯇꯤꯚꯦꯜꯒ ꯇꯧꯕꯗꯣ꯫ ꯑꯗꯣ ꯍꯧꯖꯤꯛ ꯁꯉꯥꯏ ꯐꯦꯁꯇꯤꯚꯦꯜꯗꯤ ꯂꯣꯏꯈꯤꯕ ꯀꯨꯏꯔꯦ, ꯑꯗꯨꯒ ꯁꯤ ꯃꯅꯨꯡꯗ ꯍꯧꯖꯤꯛ ꯂꯩꯍꯧꯔꯤꯕ ꯐꯤꯕꯝꯁꯦ ꯑꯝꯇ ꯌꯦꯡꯕꯤꯌꯨ꯫ ꯀꯥꯡꯖꯩꯕꯨꯡ ꯂꯝꯄꯥꯛ ꯄꯨꯝꯕꯁꯦ ꯁꯨꯃꯥꯏꯅ ꯄ꯭ꯂꯥꯁꯇꯤꯛ ꯕꯣꯇꯜ ꯑꯗꯩꯗꯤ ꯐꯠꯇꯕ ꯈꯣꯠꯇꯕ ꯃꯌꯥꯝ ꯂꯩꯔꯦ꯫ ꯑꯗꯣ ꯑꯩ ꯉꯁꯤ ꯕ꯭ꯂꯣꯒꯁꯦ ꯁꯤꯒ ꯈꯤꯇꯪ ꯔꯤꯂꯦꯇꯦꯠ ꯑꯣꯏ꯫ ꯑꯗꯨꯗꯤ ꯆꯠꯂꯨꯔꯁꯤ ꯃꯤꯗꯣ ꯎꯅꯕ꯫ ꯍꯔꯥꯎ ꯍꯔꯥꯎ ꯁ꯭ꯀꯨꯜꯗ ꯌꯧꯔꯦ꯫ ꯍꯔꯥꯎ ꯁ꯭ꯀꯨꯜ ꯌꯧꯔꯦ ꯍꯧꯖꯤꯛ꯫ ꯑꯃ ꯃꯈꯣꯏ ꯌꯨꯝꯁꯦ ꯆꯤꯡ ꯁ꯭ꯋꯥꯏꯗ ꯂꯩ ꯃꯥꯜꯂꯦ꯫ ꯇꯣꯟꯊꯣꯏ ꯃꯌꯨꯝꯒ ꯃꯅꯤꯡ ꯃꯃꯥꯡꯅꯦ, ꯇꯣꯟꯊꯣꯏꯒ ꯃꯅꯤꯡ ꯃꯃꯥꯡ꯫ ꯑꯣ, ꯇꯣꯟꯊꯣꯏ ꯌꯨꯝꯒ ꯅꯛꯅꯔ ꯃꯥꯜꯂꯦ ꯁ꯭ꯋꯥꯏ ꯖꯒꯥꯁꯦ꯫ ꯇꯣꯟꯊꯣꯏ ꯌꯨꯝ꯫ ꯇꯣꯟꯊꯣꯏꯗꯤ ꯁꯤꯅꯦꯃꯥ ꯀꯨꯝꯕꯗꯨꯔꯥ? ꯇꯣꯟꯊꯣꯏ ꯁꯤꯅꯦꯃꯥ ꯀꯨꯝꯕꯗꯨ ꯆꯨꯝ ꯊꯧꯖꯟꯕꯤꯈꯣ ꯑꯗꯨꯝ꯫ ꯑꯣ, ꯑꯣ꯫ ꯑꯗꯒꯤ ꯆꯨꯝ ꯇꯣ ꯑꯥꯗ ꯀꯥꯔ ꯈꯥꯝꯃꯤꯁꯦ꯫ ꯑꯣ, ꯁꯤꯗ? ꯇꯣꯟꯊꯣꯏꯒꯤꯅ ꯁꯤꯒꯤꯁꯤꯗ ꯊꯣꯡꯒꯥꯟ ꯆꯪꯗꯣꯏꯕ꯫ ꯁꯤ ꯊꯣꯡꯒꯥꯟꯁꯤꯅ ꯇꯣꯟꯊꯣꯏꯒꯤ꯫ ꯇꯣꯟꯊꯣꯏ ꯊꯣꯡꯒꯥꯟꯁꯦ꯫ ꯇꯣꯟꯊꯣꯏ ꯊꯣꯡꯒꯥꯟ꯫ ꯁꯣꯝꯒꯤꯁꯤꯅ ꯁꯤꯅꯦꯃꯥ ꯀꯨꯝꯕꯗ꯫ ꯁꯤꯅꯦꯃꯥ ꯀꯨꯝꯕꯁꯦ꯫ ꯇꯨ ꯁꯤꯗꯩ ꯊꯣꯡꯒꯥꯟꯁꯤꯅ ꯍꯧꯖꯤꯛꯀꯤ ꯀꯩꯅꯣꯗꯨꯒꯤ꯫ ꯄ꯭ꯂꯥꯁꯇꯤꯛ ꯂꯩꯔꯦꯗ, ꯍꯣꯏ, ꯄ꯭ꯂꯥꯁꯇꯤꯛ ꯕꯣꯇꯜ꯫ ꯄ꯭ꯂꯥꯁꯇꯤꯛꯁꯤ ꯂꯩꯔꯦ꯫ ꯄ꯭ꯂꯥꯁꯇꯤꯛ ꯕꯣꯇꯜ ꯑꯁꯤꯅ ꯁꯥꯕꯗꯣ꯫ ꯈꯤꯇꯪ ꯍꯧꯖꯤꯛ ꯈꯥꯝꯃꯒꯦꯀꯣ ꯑꯗꯣ꯫ ꯁꯤꯠ ꯕꯦꯜ ꯂꯧꯊꯣꯛꯑꯒꯦ꯫ ꯆꯪꯉꯒꯦ꯫ ꯌꯥꯅꯤꯀꯣ? ꯆꯪꯉꯁꯤ ꯃꯅꯨꯡꯗ꯫ ꯑꯩꯈꯣꯏꯒꯤ ꯍꯞꯇꯥ ꯀꯥꯡꯖꯩꯕꯨꯡꯗ ꯇꯥꯍꯧꯕ ꯃꯌꯥꯝꯗꯣ ꯁꯨꯃꯥꯏꯅ ꯄꯩꯁꯜꯂꯒ ꯍꯧꯖꯤꯛ ꯁꯤꯒꯤ ꯑꯩꯈꯣꯏꯒꯤ ꯀꯀꯥꯁꯤꯅ ꯁꯥꯔꯤꯕ ꯄꯣꯠꯁꯤ ꯁꯥꯔꯗꯤ ꯀꯌꯥꯝ ꯀꯥꯟꯅꯅꯤ? ꯃꯌꯥꯝ, ꯉꯁꯤ ꯑꯩꯈꯣꯏꯅ ꯎꯅꯖꯔꯨꯕ ꯃꯤꯁꯛ ꯑꯗꯨꯗꯤ ꯑꯩꯈꯣꯏꯒꯤ ꯄ꯭ꯂꯥꯁꯇꯤꯛ ꯕꯣꯇꯜ, ꯋꯦꯁ ꯑꯣꯏꯔꯕ ꯄ꯭ꯂꯥꯁꯇꯤꯛ ꯕꯣꯇꯜꯁꯤꯡ ꯑꯁꯤꯕꯨ ꯌꯨꯁꯐꯨꯜ ꯄ꯭ꯔꯗꯛ ꯑꯃ ꯑꯣꯏꯅ ꯄꯨꯊꯣꯛꯄꯤꯔꯤꯕ, ꯑꯩꯈꯣꯏ ꯁꯨꯝꯆꯤꯠ ꯄꯨꯊꯣꯛꯄꯤꯔꯤꯕ ꯅꯨꯄꯥ ꯑꯗꯨꯅꯤ꯫ ꯑꯩꯈꯣꯏ ꯆꯤꯡꯈꯨꯗꯒꯤ ꯎꯁꯝ ꯀ꯭ꯔꯤꯁꯅ ꯁꯤꯡ꯫ ꯃꯌꯥꯝ, ꯑꯗꯨꯒ ꯃꯍꯥꯛꯄꯨ ꯎꯅꯔꯒ ꯋꯥꯔꯤ ꯁꯥꯟꯅꯕꯁꯤꯡ ꯑꯗꯨꯒꯤ ꯚꯤꯗꯤꯑꯣꯁꯤꯡ ꯑꯗꯣ ꯃꯍꯥꯛꯅ ꯀꯃꯥꯏ ꯀꯃꯥꯏꯅ ꯇꯧꯔꯒ ꯄꯨꯊꯣꯛꯈꯤꯕꯅꯣ, ꯀꯩ ꯀꯩ ꯃꯥꯏ ꯋꯥꯈꯜꯂꯣꯟ ꯀꯔꯤ ꯀꯔꯤ ꯂꯩꯕꯤꯒꯦ ꯍꯥꯏꯕꯗꯣ ꯑꯩ ꯍꯪꯖꯒꯦ, ꯑꯗꯨꯒ ꯃꯌꯥꯝꯗ ꯎꯠꯆꯔꯛꯀꯦ꯫ ꯃꯌꯥꯝ ꯑꯗꯨꯗꯤ ꯃꯤꯠꯌꯦꯡ ꯇꯥꯃꯤꯟꯅꯔꯁꯤ꯫ UBNM ꯍꯥꯏꯕ꯫ ꯋꯥꯕ ꯅꯨꯡꯉꯥꯏꯕ꯭ꯔꯥ? ꯑꯩ ꯐꯖꯅ ꯋꯥꯏꯗ꯫ ꯕ꯭ꯔꯦꯛꯐꯥꯁ ꯍꯥꯟꯅ ꯁꯨꯃꯥꯏꯅ ꯑꯩ ꯁꯤꯗ ꯐꯨꯠꯂꯤ ꯃꯥꯜꯂꯦ꯫ ꯑꯩ ꯏꯁꯤꯡ ꯁꯥꯍꯜꯂ ꯐꯨꯠꯂꯦ꯫ ꯑꯗꯨꯒ ꯁꯤ ꯄ꯭ꯂꯥꯁꯇꯤꯛ ꯕꯣꯇꯜ ꯁꯦꯒꯥꯏꯕꯗꯣ ꯁꯤ ꯂꯩꯔꯦ꯫ ꯑꯁꯤꯗ ꯑꯃꯨꯛ ꯄ꯭ꯂꯥꯁꯇꯤꯛ ꯕꯣꯇꯜꯅ ꯁꯥꯕ ꯁꯤꯡꯖꯨꯠꯇꯣ ꯌꯦꯡꯉꯨꯁꯦ꯫ ꯑꯩꯈꯣꯏ ꯄ꯭ꯂꯥꯁꯇꯤꯛ ꯕꯣꯇꯜꯅ ꯁꯥꯕ ꯁꯤꯡꯖꯨꯠꯇꯣ ꯁꯤ ꯂꯩꯖꯔꯦ꯫ ꯄꯨꯔꯥ ꯄ꯭ꯂꯥꯁꯇꯤꯛ ꯕꯣꯇꯜꯅ ꯑꯗꯨꯝ, ꯄ꯭ꯌꯣꯔ ꯄ꯭ꯂꯥꯁꯇꯤꯛ ꯕꯣꯇꯜꯅꯦ꯫ ꯃꯈꯣꯏꯁꯤ ꯔꯤꯁꯥꯏꯀꯜ ꯇꯧꯕꯒ ꯆꯞ ꯃꯥꯟꯅꯔꯦ ꯃꯈꯣꯏꯁꯦ꯫ ꯑꯗꯨ ꯁꯤ ꯇꯧꯁꯦ ꯌꯥꯝ ꯐꯩ, ꯂꯦꯟ ꯄꯣꯂꯨꯁꯟꯁꯨ ꯊꯣꯛꯇ꯭ꯔꯦ꯫ ꯑꯗꯨ ꯄ꯭ꯂꯥꯁꯇꯤꯛꯀꯤ ꯁꯨꯝꯖꯤꯠ, ꯁꯤ ꯄ꯭ꯂꯥꯁꯇꯤꯛꯀꯤ ꯁꯨꯝꯖꯤꯠꯇꯨꯅꯤ, ꯌꯥꯝꯅ ꯐꯩ꯫ ꯁꯤ ꯁꯤꯠꯄꯗꯁꯨ ꯑꯗꯨꯝ ꯅꯨꯡꯉꯥꯏꯅꯤ꯫ ꯃꯈꯣꯏ ꯎꯅ ꯁꯥꯕ ꯁꯨꯝꯖꯤꯠꯇꯒꯤ, ꯎꯅ ꯁꯥꯕ ꯁꯨꯝꯖꯤꯠꯇꯨꯗꯤ ꯌꯥꯝ ꯊꯨꯅ ꯇꯦꯛꯀꯜꯂꯦ꯫ ꯁꯤꯗꯤ ꯀꯩꯝ ꯇꯦꯛꯇꯣꯏ ꯃꯥꯟꯗꯦ, ꯌꯥꯝ ꯀꯜꯂꯦ꯫ ꯑꯩ ꯍꯧꯖꯤꯛ ꯁꯨꯝꯖꯤꯠ ꯗꯦꯃꯣ ꯑꯃ ꯁꯤꯠꯆꯒꯦ꯫ ꯁꯤ ꯁꯨꯝ ꯄ꯭ꯂꯥꯁꯇꯤꯛ ꯁꯨꯝꯖꯤꯠꯁꯤꯅ꯫ ꯅꯪ ꯁꯨꯝꯖꯤꯠ ꯁꯤꯠꯄ ꯍꯩꯕ꯭ꯔꯣ? ꯑꯩ? ꯌꯨꯝꯗ ꯁꯤꯠꯄ꯭ꯔꯕ ꯑꯗꯨꯝ? ꯌꯨꯝꯗ ꯑꯗꯨꯝ ꯁꯤꯠꯄ꯭ꯔꯕ? ꯁꯤꯠꯂꯦ꯫ ꯅꯪ ꯍꯩꯕ ꯃꯥꯟꯗꯦꯗ ꯅꯪ ꯈꯨꯁꯤꯠꯇꯣ꯫ ꯍꯩꯕ ꯃꯥꯟꯕ ꯃꯑꯣꯡꯗ ꯑꯃ ꯁꯤꯠꯂꯛꯑꯣ꯫ ꯁ꯭ꯋꯥꯏꯗꯁꯨ ꯑꯗꯨꯝ ꯁꯨꯃꯥꯏꯅ ꯑꯗꯨꯝ ꯌꯥꯝ ꯅꯨꯡꯉꯥꯏ꯫ ꯎꯐꯨꯟꯗꯣ ꯂꯣꯏꯅꯃꯛ ꯂꯥꯛꯄ꯭ꯔꯕ ꯅꯪ ꯁꯤꯠꯄꯗꯨꯗ? ꯎꯐꯨꯟꯗꯤ ꯂꯥꯛꯇꯦ ꯁ꯭ꯋꯥꯏ ꯋꯥꯏꯗꯗꯤ꯫ ꯃꯈꯣꯏ ꯂꯝꯕꯤꯗ ꯁꯤꯠꯀꯥꯟꯗ ꯎꯐꯨꯟ ꯂꯥꯛꯀꯗꯕ ꯋꯥꯅꯤ ꯁꯤ ꯁꯨꯝꯖꯤꯠ꯫ ꯑꯗ ꯍꯧꯖꯤꯛ ꯇ꯭ꯔꯥꯏ ꯇꯧꯁꯤꯅ ꯑꯍꯥꯟꯕꯅꯦ ꯑꯩ ꯁꯨꯝꯖꯤꯠ ꯁꯤꯠꯆꯩꯁꯦ꯫ ꯁꯤ ꯄ꯭ꯂꯥꯁꯇꯤꯛꯀꯤ ꯄꯨꯟꯁꯤꯒꯤ? ꯄ꯭ꯂꯥꯁꯇꯤꯛꯀꯤ ꯁꯨꯝꯖꯤꯠ ꯁꯤꯠꯆꯕꯅꯦ ꯍꯥꯏꯕꯅꯦ꯫ ꯁꯤ ꯑꯗꯨꯝ ꯁꯤ ꯁꯤꯠꯄꯗ ꯑꯗꯨꯝ ꯑꯩꯈꯣꯏꯒꯤ ꯋꯦꯁ ꯑꯣꯏꯔꯕ ꯕꯣꯇꯜ ꯃꯌꯥꯝꯁꯦ ꯁꯨꯃꯥꯏꯅ ꯔꯤꯁꯥꯏꯀꯜ ꯇꯧꯕꯁꯦ, ꯁꯤ ꯁ꯭ꯄ꯭ꯔꯦꯗ ꯇꯧꯅꯤꯡꯕ ꯍꯥꯏꯇꯥꯔꯦ ꯁꯥꯕꯁꯦ꯫ ꯉꯁꯥꯏꯒꯤ ꯄ꯭ꯂꯥꯁꯇꯤꯛ ꯕꯣꯇꯜꯁꯦ ꯀꯀꯥꯅ ꯆꯠꯂꯒ ꯈꯣꯝꯃꯨꯕ꯭ꯔꯥ, ꯅꯠꯇ꯭ꯔꯒ ꯃꯤꯅ ꯊꯤꯜꯂꯛꯄ꯭ꯔꯥ, ꯀꯃꯥꯏꯅ ꯇꯧꯕꯅꯣ? ꯍꯧꯖꯤꯛꯁꯦ ꯑꯩꯈꯣꯏꯅꯁꯨ ꯑꯗꯨꯝ ꯀꯅꯥ ꯀꯅꯥꯒꯨꯝꯕꯁꯤꯡꯗ ꯑꯩꯈꯣꯏꯒꯤ ꯅꯝꯕꯔ ꯁꯨꯝ ꯑꯩꯈꯣꯏꯅ ꯑꯩꯈꯣꯏꯒꯤ ꯐꯦꯁꯕꯨꯛ ꯍꯥꯡꯖꯕ ꯍꯥꯏꯇꯥꯔꯦꯀꯣ꯫ ꯐꯦꯁꯕꯨꯛꯀꯤ ꯀꯩ ꯍꯥꯏꯔꯒ ꯍꯥꯡꯉꯤꯕ? ꯀꯩꯅꯣ, UBM contact ꯅꯝꯕꯔꯅꯤ ꯁꯤ ꯂꯣꯒꯣꯁꯦ꯫ ꯁꯤ ꯇꯧꯔꯒ UBNM ꯍꯥꯏꯕ꯫ ꯅꯣꯡꯃꯗꯗꯤ ꯀꯌꯥꯃꯨꯛ ꯁꯥ ꯉꯝꯒꯦ? ꯅꯣꯡꯃꯗ 14 5 ꯁꯥꯕꯁꯨ ꯑꯗꯨꯝ ꯂꯩ꯫ ꯃꯆꯥꯛ ꯂꯩꯔꯒꯕꯨꯗꯤ ꯄꯥꯡꯈꯠꯄꯒꯤꯗꯤ ꯀꯨꯏꯗꯦꯕꯀꯣ꯫ ꯃꯔꯨ ꯑꯣꯏꯅ ꯑꯩꯈꯣꯏꯅ ꯃꯆꯥꯛ ꯇꯥꯟꯕꯒꯤ ꯄ꯭ꯂꯥꯁꯇꯤꯛ ꯕꯣꯇꯜꯁꯦ ꯀꯩꯅꯣ ꯇꯧ, ꯑꯗꯣ ꯁꯤ ꯃꯇꯥꯡꯁꯤꯗ ꯑꯝꯇꯪ ꯍꯪꯖꯅꯤꯡꯕ, ꯄ꯭ꯂꯥꯁꯇꯤꯛ ꯕꯣꯇꯜꯁꯦ ꯀꯀꯥ ꯍꯣꯏꯗ ꯊꯤꯜꯂꯛꯑꯦ, ꯊꯤꯜꯂꯛꯄ ꯃꯤꯁꯨ ꯌꯥꯎꯋꯦ ꯍꯥꯏꯀꯣ꯫ ꯑꯗꯣ ꯁꯨꯃꯥꯏꯅ ꯊꯤꯜꯂꯛꯄ ꯃꯤꯗꯅ ꯄ꯭ꯂꯥꯁꯇꯤꯛ ꯕꯣꯇꯜꯁꯦ ꯐ꯭ꯔꯤꯗ ꯑꯗꯨꯝ ꯃꯣꯏꯅ ꯄꯤꯔꯝꯕ꯭ꯔꯥ, ꯅꯠꯇ꯭ꯔꯒ ꯀꯀꯥ ꯍꯣꯏꯅ ꯀꯩꯅꯣꯅꯦ, ꯄꯩꯁꯥ ꯍꯣꯏ, ꯄꯤꯔꯒ ꯍꯧꯖꯤꯛꯀꯤ ꯑꯣꯏꯅꯗꯤ ꯇꯧꯕ꯭ꯔꯥ? ꯀꯩꯅꯣ ꯑꯣꯏꯗ꯭ꯔꯦ꯫ ꯑꯩꯅ ꯊꯑꯣꯏꯅ ꯂꯩꯔꯨꯕꯒꯤ ꯀꯩꯅꯣꯁꯦ ꯍꯧꯖꯤꯛ ꯐꯥꯎꯒꯤꯗꯤ ꯑꯣꯏꯗ꯭ꯔꯤꯕ ꯍꯥꯏꯇꯥꯔꯦ꯫ ꯊꯣꯛꯇ꯭ꯔꯤꯕ꯫ ꯃꯔꯝꯗꯤ ꯁꯨꯃꯥꯏꯅ ꯇꯧꯕꯁꯦ ꯃꯌꯥꯝ ꯁꯨꯝ ꯅꯨꯡꯁꯤꯕꯤꯕ, ꯑꯗꯩ ꯏꯟꯚꯥꯏꯔꯟꯃꯦꯟꯕꯨ ꯀꯟꯕ ꯀꯟꯕ ꯄꯥꯝꯕꯁꯤꯡ꯫ ꯄꯥꯝꯕꯤꯕ ꯀꯥꯡꯕꯨꯁꯤꯡ, ꯑꯗꯒꯤ ꯂꯨ ꯅꯥꯟꯕ ꯄꯥꯝꯖꯕ ꯍꯥꯏꯇꯥꯔꯦꯀꯣ꯫ ꯑꯗꯨꯅ ꯃꯔꯝ ꯑꯣꯏꯔꯀꯥꯟꯗ ꯃꯣꯏꯅ ꯊꯤꯟꯕꯤꯔꯛꯑꯦ꯫ ꯑꯗꯩ ꯑꯩꯈꯣꯏꯒꯤ ꯅꯝꯕꯔ ꯄꯤꯈ꯭ꯔꯕꯅꯦ, ꯑꯩ ꯑꯗꯩꯗ ꯄ꯭ꯂꯥꯁꯇꯤꯛ ꯕꯣꯇꯜꯗꯣ 500 ꯂꯩꯔꯦ, 600 ꯂꯩꯔꯦ, 1000 ꯂꯩꯔꯦ, ꯂꯧꯕ ꯂꯥꯛꯑꯣ ꯈꯣꯠꯂꯨ ꯀꯥꯏꯅ ꯇꯧꯔꯒ꯫ ꯉꯁꯥꯏꯒꯤ ꯑꯩꯈꯣꯏ ꯄ꯭ꯂꯥꯁꯇꯤꯛ ꯕꯣꯇꯜꯁꯦ ꯏꯁꯤꯡ ꯑꯣꯏꯅ ꯌꯣꯟꯕꯗꯗꯤ ꯃꯌꯥꯝꯅ ꯑꯦꯗꯚꯔꯇꯥꯏꯁ ꯇꯧꯋꯤꯗꯅꯀꯣ, ꯁꯤ ꯏꯁꯤꯡꯁꯦ ꯐꯩ, ꯁꯄꯣꯁ ꯑꯃ ꯕ꯭ꯔꯥꯟ ꯑꯃ ꯍꯦꯛꯇ ꯍꯥꯏꯔꯁꯤꯀꯣ, ꯏꯁꯤꯡꯁꯦ ꯐꯩ, ꯊꯛꯄ ꯅꯨꯡꯉꯥꯏ ꯈꯣꯠꯂꯦ ꯍꯥꯏꯕꯒꯤ ꯑꯦꯗꯚꯔꯇꯤꯁꯃꯦꯟꯗꯤ ꯑꯗꯨꯝ ꯇꯧꯋꯦꯕ꯫ ꯀꯥꯒꯤ ꯃꯣꯠꯇ ꯁꯨꯃꯥꯏꯅ ꯑꯦꯗꯚꯔꯇꯤꯁꯃꯦꯟ ꯇꯧꯕꯁꯤꯒꯤ ꯃꯅꯤꯡꯗ ꯀꯣ, ꯂꯪꯊꯣꯛꯑꯝꯗꯥꯏꯗ ꯁꯨꯃꯥꯏꯅ ꯁꯥꯕꯁꯨ ꯌꯥꯏ ꯀꯥꯏꯅ ꯍꯥꯞꯍꯟꯅꯤꯡꯕꯒꯤ ꯃꯣꯠ꯫ ꯑꯗꯨꯗꯤ ꯑꯩꯅ ꯌꯥꯝ ꯄꯥꯝꯖꯕꯁꯦ꯫ ꯑꯩꯈꯣꯏꯈꯛꯅꯗꯤ, ꯍꯣꯏ, ꯑꯇꯩꯗꯤ ꯑꯇꯣꯞꯄ ꯃꯌꯥꯝꯁꯨ ꯇꯣꯉꯥꯟ ꯇꯣꯉꯥꯟꯕ ꯑꯥꯏꯇꯦꯝ ꯃꯌꯥꯝ ꯁꯦꯝ ꯁꯥꯕꯒꯤ ꯑꯩꯈꯣꯏ ꯑꯗꯨꯝ ꯄꯥꯎꯒꯤ ꯑꯗꯨꯝ ꯇꯥꯔꯦꯀꯣ꯫ ꯑꯗꯨ ꯌꯥꯝ ꯅꯨꯡꯉꯥꯏꯖꯩ꯫ ꯁꯤ ꯄ꯭ꯂꯥꯁꯇꯤꯛ ꯑꯣꯏꯅ, ꯕꯣꯇꯜ ꯑꯣꯏꯅ ꯆꯥꯏꯊꯣꯛꯑꯒ ꯂꯩꯔꯒꯗꯤ ꯁꯨꯃꯥꯏꯅ ꯄꯨꯟꯁꯤꯜꯂꯤꯁꯤꯁꯨ ꯑꯩ ꯑꯝꯇꯪ ꯄꯨꯊꯣꯔꯛꯀꯦ꯫ ꯑꯣ, ꯁꯤꯁꯤꯅ ꯉꯁꯥꯏꯒꯤ ꯀꯩꯅꯣꯗꯨꯅꯦ, ꯈꯔ ꯂꯤꯡꯕꯗꯣ꯫ ꯃꯁꯤꯡ ꯀꯌꯥꯃꯨꯛꯇꯤ ꯁꯥꯈꯔꯦ ꯍꯧꯖꯤꯛ ꯐꯥꯎꯕꯗ? ꯍꯧꯖꯤꯛꯁꯤ ꯑꯩꯅ ꯈꯟꯖꯕꯗ 400, 400, 500ꯀꯤ ꯑꯗꯨꯃꯥꯏꯅ ꯆꯠꯂꯝꯒꯅꯤ꯫ ꯑꯗꯨꯅ ꯍꯥꯏꯕꯗꯤ ꯕꯣꯇꯜ ꯃꯁꯤꯡꯗ ꯄꯥꯊꯣꯛꯑꯒꯗꯤ ꯕꯣꯇꯜ ꯃꯁꯤꯡ ꯃꯌꯥꯝ ꯑꯃ ꯁꯤꯖꯤꯟꯅꯈ꯭ꯔꯕꯅꯦꯕ꯫ ꯂꯪꯊꯣꯛꯑꯒ ꯆꯥꯏꯔ ꯂꯩꯕꯗꯒꯤꯗꯤ ꯀꯟꯈ꯭ꯔꯕꯅꯦꯕ ꯀꯀꯥꯅ꯫ ꯀꯀꯥꯅ ꯁꯨꯃꯥꯏꯅ ꯑꯩꯈꯣꯏꯒꯤ ꯀꯩꯅꯣ, ꯏꯟꯚꯥꯏꯔꯟꯃꯦꯟ ꯀꯟꯅꯕꯒꯤ ꯁꯨꯃꯥꯏꯅ ꯇꯧꯕꯤꯕꯁꯦ, ꯁꯤꯗꯃꯛꯇ ꯀꯀꯥꯕꯨ ꯌꯥꯝ ꯈꯪꯗꯦ, ꯑꯩꯅ ꯑꯇꯩ ꯑꯩ ꯑꯦꯔꯤꯌꯥꯁꯨ ꯑꯗꯨꯝ ꯃꯇꯝ ꯃꯇꯨꯡ ꯆꯥꯎꯈꯠꯂꯛꯄ ꯉꯝꯕ ꯌꯥꯏꯀꯣ꯫ ꯍꯥꯏꯗꯤ ꯃꯌꯥꯝ ꯈꯤꯇꯪ, ꯑꯩꯈꯣꯏ ꯃꯌꯥꯝꯁꯦ ꯒ꯭ꯌꯥꯟ ꯇꯥꯃꯤꯟꯅꯅꯕ ꯍꯥꯏꯇꯥꯔꯦꯀꯣ꯫ ꯑꯩ ꯌꯨꯝꯅꯥꯝ ꯈꯨꯅꯧ ꯇꯨ ꯁꯥꯏꯅꯤꯛ ꯁ꯭ꯀꯨꯜ ꯐꯥꯎꯁꯦ, ꯁꯤꯒꯤ ꯁꯣꯔꯣꯛ ꯃꯇꯥꯏꯁꯤꯗꯗꯤ ꯑꯩꯅ ꯉꯁꯥꯏ ꯍꯥꯏꯖꯕ ꯕꯛꯀꯦꯠꯁꯦ ꯈꯤꯜꯂꯒ ꯇ꯭ꯔꯥꯌꯦꯜ ꯇꯧꯒꯅꯦꯕꯀꯣ꯫ ꯑꯗꯨ ꯀꯩꯒꯨꯝꯕ ꯃꯥꯏ ꯄꯥꯛ ꯇꯥꯔꯒꯗꯤ ꯋꯥꯗꯨꯗꯤ ꯅꯣꯡꯖꯨ ꯅꯨꯡꯁꯥꯅ ꯀꯩꯁꯨ ꯀꯨꯏꯅ ꯆꯠꯂꯣꯏꯀꯣ꯫ ꯑꯗꯨ ꯃꯁꯤꯅ ꯀꯩꯒꯨꯝꯕ ꯁꯛꯁꯦꯁ ꯑꯣꯏꯇꯥꯔꯗꯤ ꯑꯩ ꯄꯩꯁꯥꯁꯨ ꯄꯩꯁꯥꯒꯤ ꯊꯣꯛꯄ ꯂꯥꯛꯀꯅꯤꯀꯣ꯫ ꯑꯗꯨ ꯇꯧꯔꯀꯥꯟꯗ ꯖꯥꯂꯤꯅ ꯁꯦꯝꯃꯒ ꯁ꯭ꯇꯦꯟꯒ ꯐꯖꯅ ꯄꯥꯜꯂꯒꯀꯣ ꯊꯝꯅꯤꯡꯕꯒꯤ ꯆꯥꯏꯊꯣꯛꯏꯁꯤꯡꯁꯦ꯫ ꯄꯣꯠꯇꯨ ꯂꯩꯔꯒꯗꯤ ꯑꯩꯈꯣꯏ ꯁꯤꯗ ꯊꯝꯃꯝꯕ ꯌꯥꯏ ꯍꯥꯏꯕ ꯄꯣꯠ ꯑꯃ ꯃꯤ ꯈꯨꯗꯤꯡ ꯂꯣꯏ ꯐꯥꯎꯅꯔꯛꯀꯅꯤꯅꯀꯣ꯫ ꯑꯗꯨꯃꯥꯏꯅ ꯑꯗꯨꯒꯤ ꯋꯥꯈꯜꯂꯣꯟ ꯐꯥꯎꯗꯤ ꯑꯩ ꯐꯥꯎꯋꯦ꯫ ꯏꯆꯥꯁꯤꯡꯗꯤ ꯊꯦꯡꯅꯔꯝꯗꯕ ꯌꯥꯏ, ꯑꯩꯈꯣꯏꯅ ꯊꯦꯡꯅꯔꯁꯨ ꯌꯥꯏ꯫ ꯏꯁꯤꯡ ꯏꯆꯥꯎ ꯃꯇꯝꯗ ꯇꯨꯔꯦꯜꯗ, ꯄꯨꯈ꯭ꯔꯤ, ꯍꯥꯏꯗꯤ ꯈꯣꯡꯕꯥꯟꯗ ꯀꯩꯗ ꯏꯁꯤꯡ ꯆꯦꯟ ꯐꯨꯜꯂꯤ ꯀꯥꯏꯅ ꯇꯧꯔꯤꯁꯦ ꯑꯇꯩ ꯅꯠꯇꯦ, ꯑꯩꯈꯣꯏꯒꯤ ꯀꯕꯣ ꯅꯥꯄꯤ ꯁꯤ ꯈꯛꯇꯪ ꯑꯣꯏꯔꯝꯃꯦꯀꯣ꯫ ꯍꯧꯖꯤꯛꯇꯤ ꯃꯔꯨꯑꯣꯏꯅ ꯄ꯭ꯂꯥꯁꯇꯤꯛꯀꯤ ꯄ꯭ꯔꯗꯛꯁꯤꯡꯁꯤꯅ ꯑꯀꯤꯕ ꯑꯃ ꯐꯪꯅ ꯀꯩꯅꯣ ꯇꯧꯁꯜꯂꯛꯄꯁꯤꯡꯁꯦ, ꯁꯤ ꯎꯔꯨꯔꯀꯥꯟꯗ ꯊꯃꯣꯏꯗ ꯌꯥꯝꯅ ꯀꯔꯤ ꯍꯥꯏꯇꯥꯔꯦꯀꯣ, ꯅꯨꯡꯉꯥꯏꯇꯕ꯫ ꯑꯩꯈꯣꯏꯅ ꯑꯩ ꯀꯩꯝꯇ ꯇꯧ, ꯑꯩ ꯉꯁꯥꯏ ꯑꯍꯥꯟꯕꯗ ꯍꯥꯏꯁꯤꯅ ꯑꯩꯒꯤ ꯋꯥꯈꯜꯂꯣꯟꯗꯤ ꯍꯌꯦꯡꯒꯤꯗꯃꯛꯇ ꯑꯩꯈꯣꯏ ꯄ꯭ꯂꯥꯟ, ꯉꯁꯤ ꯄ꯭ꯂꯥꯟ ꯈꯔ ꯇꯧꯔꯝꯕ, ꯑꯗꯩ ꯑꯩ ꯃꯤꯑꯣꯏꯕ ꯑꯃ ꯑꯣꯏꯅ ꯃꯤꯑꯣꯏꯕ ꯁꯃꯥꯖꯒꯤꯗꯃꯛꯇ ꯀꯔꯤꯒꯨꯝꯕ ꯀꯩꯅꯣ ꯀꯥꯟꯅꯕ ꯃꯆꯥ ꯑꯃꯇꯪ ꯑꯩꯅ ꯃꯇꯦꯡ ꯄꯥꯡꯕ ꯉꯝꯖꯔꯗꯤ ꯀꯥꯏꯅ ꯈꯟꯕꯗꯣ, ꯑꯗꯨꯗꯨꯒꯤ ꯋꯥꯈꯜꯂꯣꯟꯗꯨ ꯇꯧ꯫ ꯑꯗꯣ ꯀꯥꯏꯁꯦ ꯍꯧꯖꯤꯛ ꯁꯔꯀꯥꯔꯗꯒꯤ ꯂꯣꯟ ꯁ꯭ꯀꯤꯝ ꯑꯗꯨ ꯑꯗꯥ ꯐꯪꯕꯗꯤ ꯂꯩꯕ꯭ꯔꯥ? ꯑꯗꯨꯒꯤ ꯀꯔꯤꯝꯇ ꯂꯩꯇꯦ꯫ ꯑꯩꯈꯣꯏ ꯀꯥꯟꯅꯕꯗꯕ ꯅꯠꯇꯅꯀꯣ, ꯑꯩꯈꯣꯏꯅ ꯈꯟꯖꯔꯤꯕ ꯄꯣꯠ ꯑꯃꯈꯛ ꯃꯥꯏ ꯄꯥꯛꯄꯁꯦ, ꯁꯤꯗꯒꯤ ꯍꯦꯟꯅ ꯅꯨꯡꯉꯥꯏꯕ ꯄꯨꯟꯁꯤꯗ ꯂꯩꯇꯕꯗꯧ ꯈꯜꯂꯤ꯫ ꯁꯤꯐꯥꯎꯒꯤ ꯁ꯭ꯇꯦꯖꯁꯦ ꯂꯥꯛꯅꯕ ꯍꯣꯠꯅꯕꯗ ꯆꯍꯤ ꯀꯌꯥꯃꯨꯛ ꯆꯪꯉꯤ? ꯁꯤꯒꯤ ꯀꯩꯅꯣꯁꯦ, ꯍꯥꯏꯗꯤ ꯁꯨꯝꯁꯤꯠꯁꯤꯒꯤ ꯄꯨꯊꯣꯔꯛꯄꯒꯤ ꯋꯥꯈꯜꯂꯣꯟꯁꯦ ꯀꯃꯥꯏꯅ ꯂꯥꯛꯈꯤꯕꯅꯣ? ꯑꯗꯣ ꯑꯇꯣꯞꯄ ꯀꯥꯅ ꯄꯨꯊꯣꯛꯈꯤꯕ ꯑꯇꯣꯞꯄ ꯑꯥꯏꯇꯦꯝ ꯍꯥꯏꯇꯥꯔꯦ, ꯄ꯭ꯔꯗꯛꯀꯨꯝꯕꯁꯨ ꯂꯩꯕ꯭ꯔꯥ ꯈꯣꯠꯄ꯭ꯔꯥ? ꯃꯔꯨ ꯑꯣꯏꯅ ꯑꯩꯒꯤ ꯊꯤꯝ ꯍꯥꯏꯇꯥꯔꯦꯀꯣ, ꯃꯔꯨ ꯑꯣꯏꯅ ꯏꯟꯚꯥꯏꯔꯟꯃꯦꯟꯇ, ꯑꯩꯈꯣꯏꯒꯤ ꯄ꯭ꯂꯥꯁꯇꯤꯛꯅ ꯄꯤꯔꯤꯕ ꯆꯩꯊꯦꯡꯁꯦ, ꯁꯤꯗꯒꯤ ꯀꯔꯤꯒꯨꯝꯕ ꯄꯣꯠꯁꯛ ꯑꯃꯇꯪ ꯄꯨꯊꯣꯛꯄ ꯉꯝꯃꯒꯗꯤ, ꯑꯩꯈꯣꯏꯅ ꯆꯥꯏꯊꯣꯛꯇꯅ ꯈꯣꯠꯇꯣꯛꯇꯅ, ꯑꯩ ꯉꯁꯥꯏꯁꯨ ꯍꯥꯟꯅ ꯍꯥꯏꯖꯈ꯭ꯔꯦꯀꯣ, ꯑꯗꯨꯒꯨꯝꯕꯗꯣ ꯈꯤꯇꯪ ꯀꯟꯕ ꯉꯝꯒꯗ꯭ꯔꯥ ꯀꯥꯏꯅ ꯈꯟꯕꯗꯒꯤ ꯑꯩꯅ ꯃꯔꯨ ꯑꯣꯏꯅ ꯑꯍꯥꯟꯕꯗ ꯑꯩ ꯁꯨꯝꯁꯤꯠ ꯅꯠꯇꯦ, ꯑꯩ ꯉꯁꯥꯏ ꯍꯥꯏꯖꯔꯤꯁꯦ꯫ ꯉꯁꯥꯏꯒꯤ ꯁꯤ꯫ ꯁꯨꯃꯥꯏꯅ ꯇꯧꯔꯒꯀꯣ, ꯁꯤ ꯃꯊꯛꯇ ꯀꯕꯔ ꯑꯃ ꯄꯥꯜꯂꯅꯤꯀꯣ, ꯁꯤ ꯂꯣꯏ ꯌꯦꯡꯊꯣꯛꯑꯒ ꯃꯊꯛꯇ ꯀꯕꯔ ꯄꯥꯟꯁꯤꯜꯂꯦ꯫ ꯑꯗꯨꯒ ꯍꯦꯟꯗꯜ ꯌꯣꯠꯀꯤ ꯆꯨꯝꯅꯒꯤ ꯁꯨꯝꯁꯤꯠ ꯍꯥꯏꯇꯥꯔꯦ, ꯍꯧꯖꯤꯛ ꯁꯤꯠꯅꯔꯤꯁꯤꯡꯁꯦ, ꯁꯤꯅ ꯁꯤꯠꯄ ꯀꯥꯟꯗ 40 ꯃꯤꯅꯠ ꯆꯪꯉꯤ꯫ ꯁꯤꯗꯤ ꯌꯥꯡꯁꯨ ꯌꯥꯡꯉꯤ, 20 ꯃꯤꯅꯠꯇ ꯂꯣꯏꯁꯤꯜꯂꯦ꯫ ꯁꯤ ꯌꯥꯝ ꯅꯨꯡꯉꯥꯏꯕ ꯄꯣꯠꯅꯤ꯫ ꯂꯥꯏꯠ ꯋꯦꯠꯁꯨ ꯑꯣꯏꯕ꯫ ꯑꯗꯨꯃꯥꯏꯅ ꯍꯥꯏꯀꯣ꯫ ꯑꯗꯨꯒ ꯁꯤꯒꯤ ꯀꯩꯅꯣꯁꯦ, ꯑꯩꯈꯣꯏꯒꯤ ꯍꯧꯖꯤꯛ ꯏꯟꯈꯠꯂꯛꯏꯕ ꯌꯨꯠ ꯍꯥꯏꯇꯥꯔꯦꯅꯦꯀꯣ, ꯃꯣꯏꯗ ꯀꯀꯥ ꯀꯩ ꯃꯦꯁꯦꯖ ꯄꯤꯅꯤꯡꯉꯤ? ꯉꯁꯥꯏꯒꯤ ꯕꯣꯇꯜꯁꯦ ꯂꯪꯊꯣꯛꯑꯒ ꯊꯝꯕꯒꯤ ꯃꯍꯨꯠꯇ ꯀꯃꯥꯏꯅ ꯇꯧꯔꯒꯗꯤ ꯁꯨꯃꯥꯏꯅ ꯑꯩꯅ ꯈꯟꯖꯕꯗꯀꯣ, ꯌꯨꯠꯁꯤꯡ ꯂꯣꯏꯅꯅ ꯑꯩꯈꯣꯏ ꯂꯩꯔꯤꯕ ꯀ꯭ꯂꯕ ꯁꯪꯁꯊꯥꯟꯁꯤꯡ, ꯃꯩꯔꯥ ꯄꯥꯏꯕꯤ ꯏꯃꯥ ꯏꯕꯦꯟꯁꯤꯡ, ꯏꯆꯤꯜ ꯏꯆꯦꯁꯤꯡꯅ ꯗꯥꯏꯇ ꯈꯤꯇꯪ ꯂꯧꯃꯤꯟꯅꯔꯒꯗꯤꯀꯣ, ꯑꯩꯈꯣꯏꯅ ꯄꯣꯠꯁꯤ ꯃꯐꯝ ꯆꯥꯅ ꯊꯝꯃꯒꯗꯤ ꯀꯅꯥꯒꯨꯝꯕ ꯆꯥꯎꯕ ꯑꯣꯏꯕ ꯌꯥꯏ, ꯇꯣꯝꯕ ꯑꯣꯏꯕ ꯌꯥꯏ, ꯑꯩꯈꯣꯏꯅ ꯇꯧꯖꯔꯤꯁꯤ ꯁꯨꯃꯥꯏꯅ ꯀꯅꯥꯒꯨꯝꯕ ꯑꯃꯁꯨ ꯑꯗꯨꯝ ꯇꯧꯈꯤꯕꯗ ꯂꯧꯈꯠꯄ ꯍꯥꯏꯁꯤ ꯅꯥꯇꯩ ꯆꯥꯗꯕꯤ ꯖꯒꯥꯗꯗꯤ ꯕꯣꯇꯜ ꯄ꯭ꯂꯥꯁꯇꯤꯛꯀꯤ ꯄ꯭ꯔꯗꯛꯁꯤꯡꯁꯤ ꯌꯦꯡꯉꯨ, ꯈꯤꯇꯪ ꯍꯦꯛ ꯃꯣꯠꯁꯤꯟꯈꯤꯕꯗ ꯍꯪꯒꯣꯏꯕ ꯑꯃ ꯐꯥꯎꯏꯗꯅꯀꯣ꯫ ꯑꯗꯨꯃꯥꯏꯅ ꯖꯒꯥ ꯆꯥꯅ ꯑꯩꯈꯣꯏꯅ ꯇꯨꯔꯦꯟꯗ, ꯈꯣꯡꯕꯥꯟ ꯂꯨꯂꯥꯡꯗ ꯍꯩꯊꯕꯒꯤ ꯃꯍꯨꯠꯇ ꯑꯗꯨꯃꯥꯏꯅ ꯃꯐꯝ ꯆꯥꯅ ꯆꯥꯅ ꯊꯝꯃꯒ ꯑꯗꯨꯝ ꯀꯅꯥꯒꯨꯝꯕꯁꯤꯡꯅ ꯀꯂꯦꯛꯁꯟ ꯇꯧꯖꯔꯒ ꯇꯧꯔꯒꯗꯤꯀꯣ, ꯑꯗꯨꯒꯨꯝꯕ ꯄꯣꯠꯁꯤꯗꯩꯗ ꯍꯥꯏꯔꯤꯕ ꯑꯩꯅ ꯌꯨꯠꯁꯤꯡꯗ ꯄꯤꯖꯅꯤꯡꯕꯁꯦ ꯑꯗꯨꯃꯥꯏꯅ ꯑꯩꯈꯣꯏꯅ, ꯑꯩꯈꯣꯏ ꯑꯣꯏꯕ ꯌꯥꯏ, ꯑꯃ ꯑꯣꯏꯕ ꯌꯥꯏ, ꯑꯗꯨꯒꯤ ꯋꯥ ꯂꯣꯏ ꯇꯧꯈ꯭ꯔꯀꯥꯟꯗ ꯑꯩꯈꯣꯏꯅ ꯖꯒꯥ ꯆꯥꯅ ꯆꯥꯅ ꯌꯨꯁ ꯇꯧꯕꯤꯔꯒ ꯀꯅꯥꯒꯨꯝꯕꯅ ꯀꯂꯦꯛꯁꯟ ꯇꯧꯖꯕꯗꯁꯨ ꯈꯟꯖꯕ ꯌꯥꯕ, ꯆꯥꯏꯍꯟꯗ꯭ꯔꯦꯗꯅꯀꯣ꯫ ꯆꯥꯏꯍꯟꯗꯕꯤꯗ꯫ ꯑꯗꯨꯒꯨꯝꯕꯁꯨ ꯂꯩ꯫ ꯑꯗꯨꯃꯥꯏꯅ ꯁꯨꯝ ꯊꯝꯅꯤꯡꯉꯤ꯫ ꯑꯗꯨꯒ ꯀꯀꯥꯒꯤ ꯀꯩꯅꯣ ꯃꯌꯥꯝ, ꯀꯥꯟꯅꯅꯤꯡꯉꯤꯕ, ꯃꯪꯉꯤꯕ ꯃꯪꯂꯥꯟ ꯃꯌꯥꯝꯁꯦ ꯃꯪꯐꯥꯎꯅꯕ ꯑꯣꯏꯕꯤꯌꯣ꯫ ꯑꯗꯨꯒ ꯉꯁꯥꯏꯒꯤ ꯀꯀꯥꯅ ꯄꯤꯕꯤꯔꯤꯕ ꯃꯦꯁꯦꯖꯁꯤꯡꯁꯦ ꯑꯩꯅ ꯑꯩꯒꯤ ꯆꯦꯅꯦꯜꯁꯤꯒꯤ ꯊ꯭ꯔꯨꯗꯀꯣ ꯑꯩ ꯃꯅꯤꯄꯨꯔꯒꯤ ꯃꯤꯌꯥꯝꯗ ꯁꯟꯗꯣꯛꯄ ꯉꯝꯕ ꯑꯣꯏꯖꯒꯦ꯫ ꯑꯗꯨꯒ ꯀꯀꯥꯒꯤꯁꯨ ꯃꯥꯏ ꯄꯥꯛꯄ, ꯑꯗꯨꯒ ꯍꯦꯟꯅ ꯏꯟꯚꯥꯏꯔꯟꯃꯦꯟꯁꯦ ꯄꯨꯟꯅ ꯀꯟꯃꯤꯟꯅꯁꯤ ꯍꯥꯏꯕꯒꯤ ꯋꯥꯈꯜꯂꯣꯟꯗꯣ ꯊꯝꯖꯒꯦ, ꯀꯀꯥ꯫ ꯑꯩꯅ ꯊꯝꯖꯅꯤꯡꯕꯗꯤ ꯑꯩꯈꯣꯏ ꯍꯤꯡꯅꯅꯕꯒꯤꯗꯃꯛ ꯆꯥꯕ ꯃꯤ ꯑꯣꯏꯁꯤ, ꯑꯗꯨꯒ ꯆꯥꯅꯅꯕꯒꯤꯗꯃꯛꯇ ꯍꯤꯡꯕ ꯃꯤꯗꯤ ꯑꯣꯏꯒꯨꯝꯁꯤ, ꯁꯤꯅꯤ ꯑꯩ ꯊꯝꯖꯅꯤꯡꯕ꯫ ꯌꯥꯝ ꯐꯖꯩ꯫ ꯄ꯭ꯂꯥꯁꯇꯤꯛꯁꯤꯒꯤ ꯄꯣꯂꯨꯁꯟꯁꯦ ꯀꯟꯅꯕꯒꯤꯗꯃꯛꯇ ꯈꯜꯂꯒ ꯋꯥꯅꯤ ꯌꯥꯝ ꯍꯦꯟꯅ꯫ ꯑꯗꯨꯅ ꯑꯗꯨꯒ ꯑꯇꯩ ꯑꯇꯩ ꯃꯥꯒꯤ ꯃꯔꯝꯗ ꯍꯦꯟꯅ ꯈꯪꯕ ꯈꯣꯠꯄꯒꯤ ꯅꯠꯇꯦ꯫ ꯃꯁꯤꯅ ꯏꯁꯝ ꯁꯝꯅ ꯑꯩꯈꯣꯏꯅ ꯄꯥꯝꯖꯕꯗꯤ ꯍꯥꯏꯁꯦ, ꯑꯩ ꯃꯁꯤ ꯄꯣꯠꯁꯤ ꯁꯨꯃꯥꯏꯅ ꯁꯤꯖꯤꯟꯅꯕ ꯌꯥꯕ ꯄꯣꯠ ꯑꯃꯈꯛ ꯑꯣꯏꯔꯛ ꯇꯥꯔꯒꯗꯤ ꯆꯥꯏꯔꯤꯕ ꯈꯣꯠꯂꯤꯕꯁꯤꯡꯁꯤ ꯈꯤꯇꯪꯗꯤ ꯀꯟꯕ ꯉꯝꯒꯗ꯭ꯔꯥ? ꯃꯩ ꯊꯥꯗꯣꯛꯏꯕ ꯈꯣꯠꯇꯣꯛꯏꯕ ꯂꯝꯕꯤꯗ ꯁꯣꯔꯣꯛꯇ ꯑꯩ ꯏꯁꯥꯃꯛ ꯑꯍꯥꯟꯕꯗ ꯁꯤꯒꯤ ꯂꯝꯕꯦꯟ ꯀꯩꯅꯣꯁꯦ, ꯈꯨꯟꯗ꯭ꯔꯥꯛꯄꯝꯗꯒꯤꯅ ꯌꯨꯝꯅꯥꯝ ꯈꯨꯅꯧ ꯐꯥꯎꯒꯤ ꯑꯦꯔꯤꯌꯥꯁꯦ ꯑꯩ ꯁꯥꯏꯀꯜꯁꯤ ꯇꯣꯡꯉ ꯆꯠꯂꯀꯣ ꯑꯗꯨꯝ ꯈꯨꯜꯂꯦꯕ꯫ ꯑꯗꯨꯝ ꯏꯀꯥꯏꯕꯗꯤ ꯑꯗꯨꯝ ꯐꯥꯎꯏ꯫ ꯍꯧꯔꯛꯄꯗꯀꯣ꯫ ꯑꯗꯩ ꯃꯌꯥꯝꯗꯁꯨ ꯁꯨꯝ ꯂꯧꯅꯕꯤꯕ ꯍꯥꯏꯇꯥꯔꯦꯀꯣ꯫ ꯃꯥꯁꯦ ꯃꯔꯨ ꯑꯣꯏꯅ ꯄ꯭ꯂꯥꯁꯇꯤꯛ ꯈꯨꯜꯂꯤ ꯈꯨꯜꯂꯤ ꯁꯨꯝ ꯅꯣꯛꯅꯕꯤꯕ ꯑꯃꯁꯨ ꯂꯩꯅꯀꯣ꯫ ꯑꯁ, ꯃꯣꯏꯁꯤ ꯌꯥꯝ ꯊꯤꯅ ꯋꯥꯔꯖꯥꯠꯅꯤ, ꯎꯄꯥꯏ ꯂꯩꯇꯖꯥꯠꯅꯤ, ꯕꯇꯟꯐꯥꯎ ꯈꯨꯜ ꯂꯩꯍꯧꯏꯒꯦ ꯀꯥꯏ ꯍꯥꯏꯕꯒꯤ ꯁꯦꯡꯅ ꯍꯥꯏꯅꯕꯁꯨ, ꯇꯁꯦꯡꯅ ꯍꯥꯏꯅꯕꯕꯨ ꯈꯪꯗꯗꯅ꯫ ꯑꯣꯏꯁꯨ ꯑꯣꯏꯔꯣꯏꯗꯕꯗ ꯄ꯭ꯂꯥꯁꯇꯤꯛ ꯁꯦꯒꯥꯏꯗꯨꯒ ꯈꯨꯜꯂꯒ ꯁꯨꯝꯁꯤ ꯁꯥꯔꯤꯅꯦꯅ ꯍꯥꯏꯕ ꯌꯥꯎꯔꯤꯅꯦ꯫ ꯑꯗꯨ ꯃꯗꯨ ꯑꯩꯉꯣꯟꯗ ꯍꯟꯕ ꯂꯩꯇꯦ, ꯃꯗꯨ ꯑꯩ ꯁꯥꯎꯅꯤꯡꯗꯦ꯫ ꯃꯗꯨꯅ ꯍꯦꯟꯅ ꯑꯩꯉꯣꯟꯗ ꯍꯥꯏꯗꯤ ꯑꯩꯒꯤ ꯊꯧꯅꯥ ꯍꯥꯞꯄꯅꯦꯅ ꯈꯟꯖꯕ ꯍꯥꯏꯇꯥꯔꯦ꯫ ꯀꯀꯥ, ꯉꯁꯥꯏꯗꯤ ꯋꯥꯔꯤꯗꯤ ꯑꯗꯨꯝ ꯁꯥꯟꯅꯔꯦ, ꯀꯀꯥꯒꯤ ꯃꯤꯡꯗꯣ ꯑꯝꯇ ꯈꯪꯖꯒꯦ ꯑꯩꯁꯦ꯫ ꯎꯁꯝ ꯀ꯭ꯔꯤꯁꯅ꯫ ꯎꯁꯝ ꯀ꯭ꯔꯤꯁꯅ꯫ ꯑꯣꯀꯦ꯫ ꯀꯀꯥ, ꯍꯧꯖꯤꯛ ꯁꯤꯒꯤ ꯃꯐꯝ, ꯀꯀꯥ ꯍꯣꯏ ꯍꯧꯖꯤꯛ ꯁꯤ ꯁꯥꯔꯤꯕ ꯐꯦꯛꯇ꯭ꯔꯤ ꯑꯣꯏꯔꯤꯕ ꯃꯐꯝꯁꯦ, ꯁꯤꯁꯦ ꯀꯔꯤ ꯃꯐꯝ ꯍꯥꯏꯔꯒ? ꯆꯤꯡꯈꯨ ꯑꯋꯥꯡ ꯂꯩꯀꯥꯏ꯫ ꯆꯤꯡꯈꯨ ꯑꯋꯥꯡ ꯆꯤꯡꯈꯨ ꯑꯋꯥꯡ ꯂꯩꯀꯥꯏ꯫ ꯌꯥꯝ ꯅꯨꯡꯉꯥꯏꯖꯔꯦ ꯀꯀꯥ꯫ ꯑꯗꯣ ꯑꯩꯁꯨ ꯑꯝꯇ ꯂꯧꯖꯈꯤꯒꯦ ꯀꯀꯥ ꯁꯤꯒꯤꯁꯦ꯫ ꯀꯀꯥ, ꯁꯤ ꯁꯨꯝꯁꯤꯠꯁꯦ ꯊꯥ ꯑꯃꯗꯗꯤ ꯀꯌꯥꯃꯨꯛ ꯁꯥ ꯉꯝꯖꯒꯦ? 200, 300꯫ ꯌꯥꯝꯅ ꯑꯦꯚꯔꯦꯖꯇ ꯅꯣꯡꯃꯗ 10, 10꯫ ꯑꯃꯨꯛ ꯀꯀꯥꯁꯨ ꯃꯥꯏ ꯄꯥꯛꯄ ꯑꯣꯏꯕꯤꯌꯣ꯫ ꯑꯃꯨꯛ ꯆꯠꯆꯍꯧꯒꯦ꯫ ꯃꯌꯥꯝ, ꯁꯨꯃꯥꯏꯅ ꯑꯩꯈꯣꯏꯅ ꯍꯧꯖꯤꯛ ꯄ꯭ꯂꯥꯁꯇꯤꯛ ꯕꯣꯇꯜꯁꯦ ꯁꯤꯖꯤꯟꯅꯕ ꯂꯣꯏꯔꯒ ꯆꯥꯛꯆꯥ ꯍꯩꯖꯥꯟꯅꯕꯗ ꯄꯤꯛꯅꯤꯛꯇ ꯁꯤꯖꯤꯟꯅꯔꯒ ꯂꯪꯊꯣꯛꯑꯒ ꯑꯩꯈꯣꯏ ꯉꯁꯥꯏꯒꯤ ꯆꯥꯗꯣꯡꯗ ꯍꯨꯟꯇꯣꯛꯑꯒ ꯊꯝꯃꯝꯕꯩ ꯃꯍꯨꯠꯇ ꯁꯤꯒꯤ ꯃꯐꯝꯁꯤꯗ ꯑꯩꯈꯣꯏꯒꯤ ꯏꯌꯥꯝꯕ ꯀꯀꯥ ꯑꯁꯤꯅ ꯃꯥꯅ ꯑꯩꯈꯣꯏꯒꯤ ꯄ꯭ꯂꯥꯁꯇꯤꯛꯀꯤ ꯁꯨꯝꯆꯤꯠ, ꯁꯨꯃꯥꯏꯅ ꯄ꯭ꯂꯥꯁꯇꯤꯛꯀꯤ ꯁꯨꯝꯆꯤꯠ ꯁꯥꯔꯒ ꯀꯥꯟꯅꯕ ꯌꯨꯁ ꯑꯃ ꯇꯧꯔꯤ꯫ ꯁꯤꯒꯤ ꯀꯥꯟꯅꯕ ꯌꯨꯁ ꯇꯧꯕꯁꯤꯗ ꯃꯌꯥꯝꯒꯤꯁꯨ ꯃꯇꯦꯡ ꯄꯥꯡꯕꯤꯌꯨ꯫ ꯃꯌꯥꯝꯅ ꯕꯣꯇꯜꯗꯣ ꯅꯂꯥꯗ ꯍꯨꯟꯗꯣꯛꯈ꯭ꯔꯒꯗꯤ ꯈꯨꯟꯕ ꯋꯥꯏ, ꯑꯗꯨꯅ ꯌꯥꯔꯒꯗꯤ ꯗꯁꯕꯤꯟꯒꯨꯝꯕ ꯑꯃꯗ ꯊꯝꯕꯤꯔꯒ ꯀꯀꯥ ꯑꯣꯏꯅ ꯁꯨꯃꯥꯏꯅ ꯐꯣꯟ ꯅꯝꯕꯔ ꯑꯩ ꯍꯧꯖꯤꯛ ꯗꯤꯁꯀ꯭ꯔꯤꯞꯁꯟꯗ ꯍꯥꯞꯆꯔꯤꯕ ꯐꯣꯟ ꯅꯝꯕꯔꯁꯤꯗ ꯐꯣꯟ ꯇꯧꯕꯤꯔꯒ ꯂꯧꯕ ꯂꯥꯛꯄꯤꯌꯣꯅ ꯑꯗꯨꯃꯥꯏꯅ ꯍꯥꯏꯕꯤꯌꯨ꯫ ꯑꯗꯨꯏꯗꯤ ꯃꯌꯥꯝ ꯉꯁꯤꯒꯤꯗꯤ thank you. ꯍꯧꯖꯤꯛꯀꯤ ꯁꯥꯐꯝꯗꯣ ꯑꯗꯨꯝ ꯌꯥꯝ ꯐꯖꯅ ꯍꯥꯏꯕꯤꯔꯛꯏ, ꯌꯥꯝ ꯐꯖꯅ ꯑꯗꯨꯝ ꯈꯪꯍꯧꯋꯤ ꯃꯈꯣꯏꯅ ꯍꯥꯏꯖꯔꯛꯄꯗꯣ꯫ ꯌꯥꯝ ꯅꯨꯡꯉꯥꯏ ꯁꯤ ꯖꯒꯥ ꯆꯠꯄꯒ ꯍꯪꯖꯕꯁꯦ꯫ ꯑꯁꯤ ꯃꯈꯣꯏ ꯌꯨꯝꯁꯤ ꯑꯗꯨꯝ ꯁꯤꯝꯄꯜ ꯑꯣꯏ, ꯃꯁꯥꯁꯨ ꯑꯗꯨꯝ ꯁꯤꯝꯄꯜ ꯑꯣꯏꯖꯩ꯫ ꯑꯁꯤꯒꯨꯝꯕ ꯃꯤꯁꯤꯅꯤ ꯁꯤꯝꯄꯜ ꯂꯤꯕꯤꯡ, ꯍꯥꯏ ꯊꯤꯡꯀꯤꯡ꯫ ꯕꯥꯏ ꯕꯥꯏ꯫